ꯑꯍꯥꯟꯕꯃꯛꯇꯗ ꯃꯔꯨꯞ ꯃꯌꯥꯝꯕꯨ ꯕꯤꯅꯣꯗ ꯂꯥꯏꯅ ꯈꯨꯔꯨꯝꯖꯔꯤ ꯑꯩ ꯉꯁꯤꯒꯤ ꯃꯊꯦꯜꯁꯦ ꯆꯩꯔꯥꯎꯕꯒꯤ ꯃꯊꯦꯜꯅꯦ ꯑꯗꯨꯒ ꯆꯩꯔꯥꯎꯕꯒꯤ ꯂꯥꯏ ꯀꯠꯂꯨꯔꯕ ꯃꯇꯨꯡꯗ ꯑꯩꯅ ꯑꯇꯩ ꯑꯇꯣꯞꯄ ꯃꯊꯦꯜꯗꯤ ꯄꯨꯔꯛꯇ꯭ꯔꯦ ꯑꯉꯝꯕ ꯈꯔꯗꯪ ꯄꯨꯔꯛꯑꯦ ꯆꯝꯐꯨꯠ ꯑꯃꯒ ꯑꯗꯩ ꯉꯥꯁꯦ ꯂꯥꯏ ꯀꯠꯈ꯭ꯔꯕ ꯃꯇꯨꯡꯗ ꯉꯥꯁꯦ ꯀꯩꯅꯣ ꯇꯧꯕꯅꯦ ꯉꯥꯁꯤꯒ ꯑꯩ ꯏꯔꯣꯝꯕ ꯈꯔꯁꯦ ꯑꯇꯩꯗꯤ ꯄꯨꯔꯛꯇ꯭ꯔꯦ ꯊꯥꯎꯒꯤ ꯊꯕꯛ ꯉꯥꯛꯇꯅꯤꯅ ꯑꯗꯨꯅ ꯃꯔꯨꯞ ꯃꯌꯥꯝ ꯆꯥꯕ ꯍꯧꯔꯁꯦ ꯑꯩ ꯑꯇꯩꯗꯣ ꯑꯩꯅ ꯆꯥ ꯉꯝꯕꯗꯣ ꯈꯨꯠ ꯍꯥꯝꯃꯕꯅꯤ ꯈꯣꯡꯅ ꯑꯩꯅ ꯆꯥꯕ ꯉꯝꯗꯕ ꯀꯩꯅꯣꯒꯗꯤ ꯑꯩ ꯄꯨꯔꯛꯇ꯭ꯔꯕ ꯆꯝꯐꯨꯠ ꯍꯥꯟꯅ ꯆꯥꯒꯦ ꯉꯁꯤꯗꯤ ꯉꯟꯇꯥꯅ ꯆꯝꯐꯨꯠꯁꯦ ꯍꯣꯏ ꯊꯥꯎꯒꯤꯅꯤꯅ ꯑꯇꯩꯗꯤ ꯑꯩꯅ ꯄꯨꯔꯛꯇ꯭ꯔꯕ ꯂꯥꯏꯒꯤꯗꯤ ꯉꯥ ꯌꯥꯎꯗꯦꯕ ꯇꯨꯅꯤꯡꯈꯣꯛꯅꯦ ꯄꯨꯟ ꯃꯩ ꯈ꯭ꯋꯥꯡꯁꯦ ꯍꯦꯟꯅ ꯆꯥꯏ ꯍꯥꯎꯋꯦ ꯁꯤꯗ ꯑꯩꯅ ꯊꯥꯎ ꯆꯥꯕ ꯇꯟꯗꯅ ꯁꯤꯗꯪ ꯄꯨꯔꯛꯄ ꯊꯥꯎ 이런바 이런바지가 나가면서 또 딱. ꯉꯥꯒꯤ ꯇꯟꯕ ꯃꯔꯨꯁꯦ ꯇꯨꯅꯤꯡꯈꯣꯛꯀꯤ ꯃꯍꯥꯎꯁꯤꯗꯤ ꯉꯥꯎꯋꯦ ꯆꯝꯐꯨꯠꯅ ꯍꯥꯎꯔꯦ ꯆꯝꯐꯨꯠꯅ ꯍꯥꯎꯔꯦ Nam ayer bis komne sangam desa
ꯃꯌꯥꯝ ꯉꯁꯤꯗꯤ ꯚꯤꯗꯤꯑꯣ ꯅꯝꯕꯁꯨ ꯃꯤ ꯂꯥꯛꯁꯟꯗꯅ ꯐꯔꯛ ꯇꯥꯗꯅ ꯀꯩꯅꯣ ꯇꯧꯔꯦ ꯑꯗꯨꯅ ꯉꯁꯤꯒꯤꯗꯤ ꯃꯇꯥꯡ ꯁ꯭ꯋꯥꯏꯁꯤꯗ ꯚꯤꯗꯤꯑꯣꯁꯦ ꯂꯣꯏꯁꯤꯟꯖꯔꯒꯦ ꯃꯔꯨꯞ ꯃꯌꯥꯝꯕꯨ ꯚꯤꯅꯣꯗ ꯂꯥꯏꯅ ꯑꯃꯨꯛꯀ ꯍꯟꯅ ꯈꯨꯔꯨꯝꯖꯔꯤ ꯃꯊꯪꯒꯤ ꯅꯦꯛꯁ ꯚꯤꯗꯤꯑꯣ ꯉꯥꯏꯕꯤꯔꯝꯃꯣ